ꯅꯣꯔꯃꯦꯜ i20ꯗꯒꯤ ꯁꯤꯒꯤ N ꯂꯥꯏꯟꯁꯤꯅ ꯀꯔꯤ ꯀꯔꯤ ꯑꯍꯦꯟꯕ ꯐꯤꯆꯔꯁꯤꯡ ꯌꯥꯎꯏ ꯑꯃꯗꯤ ꯀꯔꯤꯒꯤꯗꯃꯛꯇ ꯀꯟꯁꯤꯗꯔ ꯇꯧꯒꯗꯧꯔꯤꯕꯅꯣ ꯍꯥꯏꯕꯗꯨꯒꯤ ꯃꯇꯥꯡꯗ ꯍꯥꯏꯐꯦꯠ ꯁꯝꯂꯞꯄ ꯕꯦꯁꯤꯛ ꯗꯤꯇꯦꯜꯁꯀꯤ ꯚꯤꯗꯤꯑꯣ ꯍꯥꯏꯕ ꯇꯥꯔꯦ꯫ ꯑꯗꯣ ꯌꯦꯡꯃꯤꯟꯅꯁꯦ ꯉꯁꯤꯒꯤ ꯚꯤꯗꯤꯑꯣꯁꯦ ꯃꯈꯥ ꯇꯥꯅ꯫ Okay, welcome back again. ꯑꯩꯈꯣꯏ ꯑꯅꯧꯕ ꯚꯤꯗꯤꯑꯣ ꯑꯃꯒ ꯑꯩꯈꯣꯏꯒꯤ ꯂꯣꯏꯅꯅ ꯍꯥꯏꯕ ꯇꯥꯔꯦ, ꯁꯚꯦꯟ ꯁ꯭ꯄꯤꯗ ꯃꯅꯤꯄꯨꯔꯒꯤ ꯆꯦꯅꯦꯜꯗ ꯃꯌꯥꯝꯕꯨ ꯇꯔꯥꯝꯅ ꯑꯣꯛꯆꯔꯤ꯫ ꯑꯩꯈꯣꯏꯒꯤ ꯌꯦꯡꯕꯤꯌꯨ, ꯑꯩꯒꯤ ꯅꯥꯛꯇ ꯂꯩꯕ ꯒꯥꯔꯤꯁꯦ ꯑꯩꯈꯣꯏꯒꯤ ꯍ꯭ꯌꯨꯟꯗꯥꯏꯒꯤ ꯑꯗꯨꯝꯒꯤ ꯍꯦꯠꯆꯕꯦꯛ ꯍꯥꯏꯕ ꯇꯥꯔꯦ, ꯏꯆꯝ ꯆꯝꯕ ꯅꯣꯔꯃꯦꯜ ꯍꯦꯠꯆꯕꯦꯛ ꯍꯥꯏꯕꯃꯛꯁꯨ ꯌꯥꯗ꯭ꯔꯤꯀꯣ꯫ ꯍꯥꯏꯕꯗꯤ ꯁꯤꯁꯤꯅ ꯑꯩꯈꯣꯏꯒꯤ ꯌꯥꯝꯅ ꯐꯥꯁꯇꯦꯁ ꯑꯣꯏꯕ ꯑꯗꯨꯝꯕ ꯃꯥꯒꯤ ꯗꯥꯏꯃꯦꯟꯁꯟꯗꯁꯨ ꯃꯥꯅ ꯑꯗꯨꯝ ꯈꯔ ꯑꯗꯨꯝ ꯃꯌꯥꯝꯗꯒꯤ ꯑꯗꯨꯝ ꯃꯥꯒꯤ ꯅꯣꯔꯃꯦꯜ ꯑꯩꯈꯣꯏꯒꯤ ꯔꯥꯏꯚꯦꯜ ꯕꯂꯦꯅꯣ ꯀꯣ, ꯑꯗꯒꯤ ꯑꯜꯇ꯭ꯔꯣꯁ, ꯑꯗꯒꯤ ꯂꯩꯗꯅ ꯃꯣꯏꯒꯤ ꯔꯥꯏꯚꯦꯜꯁꯤꯡꯗꯒꯤ ꯃꯥꯅ ꯑꯗꯨꯝ ꯈꯔ ꯁ꯭ꯄꯦꯁꯤꯌꯁ ꯑꯣꯏꯕ ꯈꯔ ꯍꯦꯟꯕ ꯈꯔ ꯌꯥꯎꯔꯤꯑꯕꯀꯣ꯫ ꯑꯗꯨꯒꯤ ꯃꯇꯨꯡ ꯏꯟꯅ ꯑꯩꯈꯣꯏꯒꯤ ꯅꯣꯔꯃꯦꯜ i20ꯗꯒꯤ ꯍꯥꯏꯔꯤꯕ ꯑꯩꯈꯣꯏꯒꯤ N line i20ꯁꯦ, ꯁꯤꯅ ꯑꯩꯈꯣꯏꯒꯤ ꯀꯝꯗꯧꯅ ꯁꯤ ꯀꯟꯁꯤꯗꯔ ꯇꯧꯕꯗ ꯀꯔꯤ ꯀꯔꯤ ꯑꯍꯦꯟꯕ ꯃꯉꯣꯟꯗ ꯐꯤꯆꯔꯁꯤꯡ ꯌꯥꯎꯒꯦ ꯍꯥꯏꯕꯗꯣ ꯑꯗꯨꯗꯤ ꯃꯊꯪ ꯃꯊꯪ ꯌꯦꯡꯃꯤꯟꯅꯔꯒ ꯑꯩꯈꯣꯏ ꯀꯩꯅꯣ ꯇꯧꯃꯤꯟꯅꯔꯁꯦ, ꯈꯪꯃꯤꯟꯅꯔꯁꯦ꯫ ꯑꯗꯣ ꯃꯌꯥꯝ, ꯚꯤꯗꯤꯑꯣ ꯑꯁꯤ ꯅꯧꯅ ꯊꯦꯡꯅꯕ ꯌꯥꯎꯔꯒꯅ ꯁꯕꯁꯀ꯭ꯔꯥꯏꯕ, ꯂꯥꯏꯛ ꯑꯦꯟ ꯁꯤꯌꯔ ꯇꯧꯁꯟꯕꯤꯔꯝꯃꯣꯀꯣ꯫ ꯑꯗꯣ ꯑꯩꯈꯣꯏꯒꯤ ꯒꯥꯔꯤꯁꯤ N ꯂꯥꯏꯟꯁꯤꯗꯩꯗ ꯏꯍꯥꯟ ꯍꯥꯟꯅ ꯑꯩꯈꯣꯏꯒꯤ ꯑꯍꯥꯟꯕ ꯐꯥꯔꯁ ꯂꯨꯛꯇ ꯍꯥꯏꯕ ꯇꯥꯔꯦꯀꯣ, ꯐꯥꯔꯁ ꯂꯨꯛꯇ ꯑꯗꯨꯝ ꯃꯥꯁꯦ ꯍꯦꯛ ꯌꯦꯡꯕꯗ ꯑꯗꯨꯝ ꯇꯣꯉꯥꯜꯂꯦ ꯍꯥꯏꯕ ꯇꯥꯔꯦ꯫ ꯑꯗꯣ ꯑꯩ ꯍꯥꯏꯐꯦꯠ ꯌꯦꯡꯍꯟꯖꯔꯛꯀꯦ ꯃꯥꯒꯤ ꯂꯨꯛꯁꯇ ꯀꯩꯗ ꯈꯤꯇꯪ ꯈꯦꯠꯅꯕ ꯆꯦꯟꯖꯦꯁ ꯃꯌꯥꯝꯗ ꯑꯩ ꯌꯦꯡꯍꯟꯖꯔꯛꯀꯦꯀꯣ꯫ ꯁꯤ ꯌꯦꯡꯕꯤꯔꯣ꯫ ꯑꯩ ꯏꯍꯥꯟ ꯍꯥꯟꯕꯗ ꯃꯥꯒꯤ ꯂꯨꯛꯁꯇꯣ ꯍꯥꯟꯅ ꯑꯗꯨꯝ ꯍꯥꯏꯐꯦꯠꯇꯪ ꯆꯥꯎꯔꯥꯛꯄ ꯑꯃ ꯀꯣꯏꯅ ꯆꯠꯂꯒ ꯑꯗꯨꯝ ꯌꯦꯡꯍꯟꯖꯔꯛꯀꯦ꯫ ꯌꯦꯡꯕꯤꯌꯨ, ꯁꯤꯅꯤ꯫ ꯁꯤꯅ ꯁꯥꯏꯠ ꯂꯨꯛꯁ ꯂꯩꯔꯦ, ꯁꯤꯅ ꯐ꯭ꯔꯟꯠ ꯂꯨꯛꯁ ꯂꯩꯔꯦ꯫ ꯑꯩꯈꯣꯏ ꯅꯣꯔꯃꯦꯜ ꯑꯩꯈꯣꯏꯒꯤ N line ꯅꯠꯇꯕ i20ꯗꯣ, ꯑꯗꯨꯗꯒꯤ ꯁꯤꯁꯤꯅ ꯈꯤꯇꯪ ꯑꯗꯨꯝ ꯆꯦꯟꯖꯦꯁꯇꯤ ꯈꯔꯗꯤ ꯎꯕ ꯐꯪꯉꯝꯒꯅꯤ꯫ ꯑꯗꯣ ꯆꯨꯝꯅ ꯌꯦꯡꯕꯗꯗꯤ ꯑꯩꯈꯣꯏ ꯈꯦꯠꯅꯗꯕ ꯃꯥꯜꯂꯝꯒꯅꯤꯀꯣ, ꯑꯗꯨꯕꯨ ꯃꯉꯣꯟꯗ ꯈꯦꯠꯅꯕ ꯃꯌꯥꯝ ꯑꯃ ꯌꯥꯎꯔꯤꯀꯣ꯫ ꯑꯗꯣ ꯀꯔꯤ ꯀꯔꯤꯗꯅꯣ ꯍꯥꯏꯕꯗꯣ ꯑꯩ ꯑꯗꯨꯝ ꯍꯥꯏꯖꯔꯛꯑꯒꯦꯀꯣ꯫ ꯑꯩꯈꯣꯏꯒꯤ ꯐꯥꯔꯁꯇ, ꯏꯍꯥꯟ ꯍꯥꯟꯕꯗ ꯑꯩ ꯑꯗꯨꯝ ꯃꯃꯥꯡꯂꯣꯝꯗꯒꯤ ꯑꯗꯨꯝ ꯌꯦꯡꯍꯟꯖꯔꯛꯑꯒꯦ꯫ ꯃꯉꯣꯟꯗ ꯆꯦꯟꯖꯦꯁ ꯂꯩꯔꯤꯁꯦ ꯀꯩ ꯀꯩꯗꯅꯣ ꯍꯥꯏꯕꯗꯣ ꯁꯤꯅꯤ꯫ ꯇꯨ ꯁꯤꯗ ꯃꯥꯒꯤ ꯒ꯭ꯔꯤꯜ ꯑꯃ ꯄꯨꯔꯥ ꯇꯣꯉꯥꯜꯂꯛꯑꯅꯤꯀꯣ꯫ ꯒ꯭ꯔꯤꯜꯁꯦ ꯑꯩꯈꯣꯏꯒꯤ ꯂꯨꯛꯁꯦ ꯈꯤꯇꯪ ꯇꯣꯉꯥꯜꯂꯦ꯫ ꯒ꯭ꯔꯤꯜꯁꯦ ꯑꯗꯨꯝ ꯌꯦꯡꯉꯨ ꯇꯨ, ꯃꯥꯒꯤ ꯂꯩꯔꯤꯕ ꯗꯤꯖꯥꯏꯟꯁꯦ ꯑꯩꯈꯣꯏ ꯅꯣꯔꯃꯦꯜ N9ꯗꯒꯤ ꯃꯥꯅ ꯑꯗꯨꯝ ꯈꯔꯗꯤ ꯈꯦꯠꯅꯔꯛꯀꯅꯤꯀꯣ꯫ ꯑꯗꯣ ꯁꯤꯗꯩꯗ N9 ꯍꯥꯏꯅ ꯊꯥꯔꯦꯀꯣ꯫ ꯑꯗꯨꯒ ꯑꯃꯨꯛ ꯁꯤꯗꯩꯗ ꯔꯦꯗ ꯏꯟꯁꯔꯠ ꯇꯧꯔꯛꯀꯅꯦꯕꯀꯣ꯫ ꯃꯔꯝꯗꯤ ꯑꯩꯈꯣꯏꯒꯤ ꯁꯤꯗꯩꯁꯤꯗ ꯃꯣꯏꯗ ꯇꯣꯉꯥꯟꯕ ꯂꯨꯛꯁ ꯑꯃ ꯑꯩꯈꯣꯏꯒꯤ ꯍꯥꯏꯂꯥꯏꯠ ꯑꯩꯈꯣꯏ ꯑꯣꯏꯅꯕ ꯍꯥꯏꯕ ꯇꯥꯔꯦ, ꯁꯤꯒꯤ ꯑꯉꯥꯡꯕꯅ ꯐꯖꯅ ꯏꯟꯁꯔꯠ ꯇꯧꯔꯒ ꯍꯥꯞꯄꯤꯌꯦꯕꯀꯣ꯫ ꯃꯁꯤꯅ ꯑꯩꯈꯣꯏ ꯍꯦꯛ ꯌꯦꯡꯕꯗ ꯒꯥꯔꯤꯁꯤꯒꯤ ꯂꯨꯛꯁꯦ ꯈꯤꯇꯪ ꯀꯩ ꯍꯥꯏꯇꯥꯔꯦ, ꯑꯄꯤꯂꯤꯡ ꯑꯣꯏꯕ ꯑꯃ ꯂꯩꯍꯟꯕ ꯍꯥꯏꯕ ꯇꯥꯔꯦ ꯌꯦꯡꯕꯗꯀꯣ꯫ ꯑꯗꯒꯤ ꯔꯣꯗ ꯄ꯭ꯔꯦꯖꯦꯟꯁꯇꯁꯨ ꯌꯦꯡꯕꯗꯁꯨ ꯌꯥꯝ ꯐꯖꯍꯟꯕ ꯍꯥꯏꯕ ꯇꯥꯔꯦ꯫ ꯑꯗꯨꯒ ꯁꯤꯗꯤ ꯑꯗꯨꯝ ꯅꯣꯔꯃꯦꯜ LEDꯗꯨ ꯁꯨꯃꯥꯏꯅ ꯂꯥꯛꯑꯅꯤ, DRL ꯁꯤꯗꯤ ꯂꯣꯏ ꯃꯥꯟꯅꯔꯅꯤꯀꯣ꯫ ꯑꯗꯣ ꯁꯤꯁꯨ, ꯁꯤꯒꯤ ꯗꯤꯖꯥꯏꯟꯁꯤꯁꯨ ꯍꯥꯎꯁꯤꯡ, ꯑꯩꯈꯣꯏ ꯐꯣꯛ ꯂꯦꯝꯒꯤ ꯍꯥꯎꯁꯤꯡꯁꯦ, ꯁꯤꯁꯨ ꯍꯥꯟꯅꯒꯗꯤ ꯃꯥꯟꯅꯗ꯭ꯔꯕꯅꯤꯀꯣ꯫ ꯌꯦꯡꯕꯗꯤ ꯌꯥꯝ ꯐꯖꯔꯕꯅꯤꯀꯣ꯫ ꯑꯗꯨꯒ ꯑꯃꯨꯛ ꯁꯥꯏꯠ ꯂꯣꯝꯗ ꯌꯦꯡꯕ ꯀꯥꯟꯗ ꯁꯤꯅꯤ ꯎꯔꯤꯁꯦ꯫ ꯁꯥꯏꯠ ꯑꯩꯈꯣꯏꯒꯤ ꯗꯥꯏꯃꯦꯟꯁꯟ ꯑꯩ ꯁ꯭ꯀ꯭ꯔꯤꯟ ꯑꯗꯨꯝ ꯍꯥꯞꯆꯔꯒꯦꯀꯣ꯫ ꯑꯣꯜꯃꯣꯁ ꯑꯩꯈꯣꯏꯒꯤ ꯈ꯭ꯋꯥꯏꯗꯒꯤ ꯂꯥꯔꯖꯦꯁ, ꯃꯣꯏꯒꯤ ꯀꯝꯄꯤꯇꯤꯇꯔꯁꯤꯡꯒꯤ ꯃꯔꯛꯇꯒꯤ ꯂꯥꯔꯖꯦꯁ ꯋꯤꯜ ꯕꯦꯁꯁꯦ ꯃꯥꯅ ꯏꯍꯦꯟ ꯍꯦꯜꯂꯦꯕꯀꯣ꯫ ꯑꯗꯨꯅ ꯑꯩꯈꯣꯏꯒꯤ ꯂꯦꯒ ꯔꯨꯝ ꯃꯅꯨꯡꯗ ꯁ꯭ꯄꯦꯁꯤꯁ ꯑꯗꯨꯝ ꯈꯔ ꯑꯗꯨꯝ ꯑꯣꯏꯕ ꯍꯦꯟꯕꯒꯤ ꯑꯗꯨꯝꯕ ꯑꯃꯁꯨ ꯂꯩꯀꯣ꯫ ꯑꯗꯨ ꯌꯦꯡꯁꯦ, ꯃꯥꯒꯤ ꯁꯥꯏꯠ ꯂꯨꯛꯁꯦ ꯌꯦꯡꯉꯣ, ꯔꯦꯗ ꯏꯟꯁꯔꯠ ꯑꯗꯨꯝ ꯎꯔꯝꯃꯅꯤꯀꯣ ꯁꯤꯗꯁꯨ, ꯁꯥꯏꯠꯇꯁꯨ꯫ ꯑꯗꯨꯒ ꯑꯃꯨꯛ ꯁꯤꯒꯤ ꯃꯥꯒꯤ ꯑꯦꯂꯣꯏꯁꯦ, ꯗꯤꯖꯥꯏꯟꯁꯦ ꯁꯨꯃꯥꯏꯅ ꯎꯒꯅꯦꯕ꯫ ꯃꯌꯥꯏꯁꯤꯗ N9ꯒꯤꯗꯤ ꯁꯨꯃꯥꯏꯅ N ꯍꯥꯏꯅ ꯍꯥꯏꯗ ꯕ꯭ꯂꯦꯛ ꯑꯗꯒꯤ ꯔꯦꯗ ꯀꯣ, ꯁꯨꯃꯥꯏꯅ ꯇꯧꯔꯒ ꯎꯕ ꯐꯪꯒꯅꯦꯕꯀꯣ, ꯃꯥꯏ ꯗꯥꯏꯃꯟ ꯀꯠ ꯑꯦꯂꯣꯏꯁꯦ꯫ ꯑꯗꯨꯒ ꯑꯃꯨꯛ ꯁꯤꯗꯩꯁꯤꯗ ꯑꯃꯨꯛ ꯑꯩꯈꯣꯏꯒꯤ ꯀꯩꯅꯣꯁꯦ, ꯗꯤꯁꯛ ꯕ꯭ꯔꯦꯛꯁꯦ ꯃꯅꯤꯡꯗꯁꯨ ꯌꯥꯎꯔꯦꯀꯣ, ꯑꯗꯨꯒ ꯁꯤ ꯃꯃꯥꯡꯗꯁꯨ ꯌꯥꯎꯔꯦꯕꯀꯣ꯫ ꯑꯗꯨꯒ ꯁꯤ ꯃꯃꯥꯡꯁꯤꯗꯅ ꯑꯃꯨꯛ ꯈꯤꯇꯪ ꯑꯩꯈꯣꯏ ꯔꯦꯗꯀ ꯌꯥꯎꯔꯒ ꯑꯩꯈꯣꯏ ꯈꯤꯇꯪ ꯁ꯭ꯄꯣꯔꯇꯤꯌꯔ ꯑꯣꯏꯍꯟꯅꯕ ꯍꯥꯏꯕ ꯇꯥꯔꯦ, ꯂꯨꯛꯁꯦ ꯁ꯭ꯄꯣꯔꯇꯤꯌꯔ ꯑꯣꯏꯍꯟꯕ ꯍꯥꯏꯕ ꯇꯥꯔꯦ ꯌꯦꯡꯕꯗ꯫ ꯑꯗꯒꯤ ꯁꯤꯒꯤ N9 ꯕꯦꯖꯤꯡ ꯌꯦꯡꯉꯨꯗ ꯁꯤꯗꯁꯨ ꯌꯥꯎꯔꯦ, ꯑꯗꯒꯤ ꯁꯣꯝ ꯃꯃꯥꯡꯗꯁꯨ ꯌꯥꯎꯈ꯭ꯔꯦ, ꯁꯥꯏꯠꯇꯁꯨ ꯌꯥꯎꯔꯦ, ꯑꯗꯨꯒ N9ꯁꯦ ꯁꯨꯃꯥꯏꯅ ꯃꯅꯤꯡꯗꯁꯨ ꯌꯥꯎꯕ ꯊꯦꯡꯅꯒꯅꯦꯕꯀꯣ꯫ ꯑꯗꯣ ꯑꯩꯈꯣꯏ ꯃꯅꯤꯡꯒꯤ ꯂꯨꯛꯁꯇ ꯍꯥꯏꯕ ꯇꯥꯔꯦꯀꯣ, ꯃꯅꯤꯡꯒꯤ ꯂꯨꯛꯁꯇ ꯌꯦꯡꯕꯤꯔꯣ, ꯁꯨꯃꯥꯏꯅ ꯎꯒꯅꯤ꯫ ꯑꯗ ꯁꯤꯗ ꯇꯣꯉꯥꯟꯕ ꯑꯩꯈꯣꯏꯒꯤ N9ꯗ ꯇꯣꯉꯥꯟꯕ ꯑꯍꯦꯟꯕ ꯍꯥꯏꯕ ꯇꯥꯔꯦꯀꯣ, ꯑꯍꯦꯟꯕꯁꯦ ꯀꯥꯏꯗ ꯑꯃꯨꯛ ꯃꯅꯤꯡꯗ ꯌꯦꯡꯕꯗ ꯀꯥꯏ ꯀꯥꯏꯗ ꯑꯃꯨꯛ ꯑꯩ ꯑꯦꯛꯁꯇ꯭ꯔꯥ ꯀꯥꯏ ꯀꯥꯏꯗ ꯌꯥꯎꯒꯦ ꯍꯥꯏ ꯀꯥꯟꯗ ꯁꯤꯒꯤ ꯑꯩꯈꯣꯏꯒꯤ ꯁꯥꯏꯠꯇ ꯌꯥꯎꯔꯤ ꯒ꯭ꯂꯣꯁꯤ ꯀ꯭ꯔꯣꯝ ꯍꯥꯏꯕ ꯇꯥꯔꯦꯀꯣ, ꯁꯤ ꯌꯥꯎꯔꯦ꯫ ꯁ꯭ꯄꯣꯏꯂꯔ ꯗꯤꯖꯥꯏꯟꯁꯦ ꯇꯣꯉꯥꯜꯂꯛꯑꯅꯦꯕ ꯁꯤꯗꯩꯗꯤ ꯑꯃꯨꯛ ꯁꯤꯁꯦ꯫ ꯑꯗ ꯁꯤꯕꯨꯗꯤ ꯑꯇꯩꯗꯤ ꯅꯣꯔꯃꯦꯜ ꯂꯣꯏ ꯑꯣꯏꯔꯦꯕꯀꯣ, ꯌꯦꯡꯕꯤꯌꯨꯗꯣ꯫ ꯑꯗꯨꯒ ꯑꯃꯨꯛ ꯁꯤꯒꯤ ꯃꯥꯒꯤ ꯑꯦꯛꯖꯣꯁ ꯑꯦꯛꯖꯣꯁ ꯄꯥꯏꯞꯁꯦ ꯁꯨꯃꯥꯏꯅ ꯂꯥꯛꯀꯅꯦꯕ ꯑꯦꯟ ꯂꯥꯏꯟꯗꯗꯤ꯫ ꯑꯗꯨꯅ ꯁꯤꯅꯤ ꯑꯩꯈꯣꯏꯒꯤ ꯃꯥꯒꯤ ꯂꯨꯛꯁꯇ ꯈꯦꯠꯅꯕ ꯍꯥꯏꯕ ꯇꯥꯔꯦ꯫ ꯑꯗꯩ ꯃꯥꯒꯤ ꯀꯂꯔ ꯑꯣꯞꯁꯟꯁꯦ ꯑꯩꯈꯣꯏꯒꯤ ꯗ꯭ꯋꯦꯜ ꯇꯣꯟꯗꯁꯨ ꯂꯩꯒꯅꯤꯀꯣ ꯁꯤꯒꯤꯁꯦ꯫ ꯑꯗꯩ ꯀꯂꯔ ꯑꯣꯞꯁꯟꯁꯨ ꯑꯩ ꯁ꯭ꯀ꯭ꯔꯤꯟ ꯑꯗꯨꯝ ꯍꯥꯞꯆꯔꯒꯦꯀꯣ꯫ ꯑꯗꯣ ꯁꯤꯗꯤ ꯃꯥꯒꯤ ꯑꯍꯥꯟꯕꯩ ꯂꯨꯛꯁꯀꯤ ꯂꯩꯈ꯭ꯔꯦꯀꯣ꯫ ꯑꯩꯈꯣꯏꯒꯤ ꯃꯥꯒꯤ ꯒꯥꯔꯤꯁꯤꯒꯤ ꯑꯩꯈꯣꯏꯒꯤ ꯑꯦꯟ ꯂꯥꯏꯟꯒꯤ ꯑꯩꯈꯣꯏꯒꯤ ꯄ꯭ꯔꯥꯏꯁ ꯍꯥꯏꯕ ꯇꯥꯔꯦꯀꯣ꯫ ꯄ꯭ꯔꯥꯏꯁꯁꯦ ꯑꯩꯈꯣꯏꯒꯤ ꯃꯥꯒꯤ ꯑꯦꯟ ꯂꯥꯏꯟ ꯑꯩꯈꯣꯏꯒꯤ ꯑꯦꯛꯁ ꯁꯣꯔꯨꯝꯗꯣ ꯍꯥꯏꯖꯔꯛꯑꯒꯦꯕꯀꯣ꯫ ꯑꯦꯛꯁ ꯁꯣꯔꯨꯝꯗꯣ ꯃꯥꯁꯦ ꯑꯩꯈꯣꯏ 999,500ꯇꯒꯤ ꯍꯧꯔꯒ ꯑꯩꯈꯣꯏꯒꯤ 1,126,800, ꯁꯤꯒꯤ ꯆꯥꯡ ꯁ꯭ꯋꯥꯏꯐꯥꯎ ꯂꯩ ꯍꯥꯏꯕ ꯇꯥꯔꯦꯀꯣ, ꯑꯦꯛꯁ ꯁꯣꯔꯨꯝ꯫ ꯃꯌꯥꯝ, ꯑꯩ ꯁꯣꯔꯨꯝꯁꯤꯒꯤ ꯀꯣꯟꯇꯦꯛ ꯗꯤꯇꯦꯜꯁꯁꯨ ꯑꯩ ꯀꯩꯅꯣꯗ ꯗꯤꯁꯀ꯭ꯔꯤꯞꯁꯟꯗ ꯑꯗꯨꯝ ꯍꯥꯞꯆꯔꯝꯃꯒꯦ꯫ ꯑꯗꯩꯗ ꯀꯣꯟꯇꯦꯛ ꯇꯧꯔꯛꯑꯒ ꯑꯗꯨꯒꯤ ꯑꯗꯣꯝꯒꯤ ꯑꯄꯥꯝꯕꯗꯨꯒꯤ ꯃꯇꯨꯡ ꯏꯟꯅ ꯑꯗꯨꯝ ꯀꯟꯁꯤꯗꯔ ꯇꯧꯕ, ꯍꯥꯏꯗꯤ ꯑꯗꯨꯝ ꯄ꯭ꯔꯥꯏꯁ ꯕꯖꯦꯠꯇꯨꯒꯤ ꯃꯇꯨꯡ ꯏꯟꯅ ꯍꯥꯏꯕ ꯇꯥꯔꯦ, ꯑꯗꯨꯝ ꯇꯥꯟꯅꯕꯤꯕ ꯌꯥꯒꯅꯤꯀꯣ꯫ ꯑꯩ ꯗꯤꯁꯀ꯭ꯔꯤꯞꯁꯟꯗ ꯀꯣꯟꯇꯦꯛ ꯅꯝꯕꯔ ꯍꯥꯞꯄꯕꯅꯤꯀꯣ, ꯑꯗꯨꯗꯤ ꯑꯗꯩꯗ ꯑꯗꯨꯝ ꯌꯦꯡꯕ ꯌꯥꯔꯅꯤꯀꯣ꯫ ꯑꯗꯣ ꯑꯣꯀꯦ, ꯃꯈꯥ ꯇꯥꯔꯛꯄꯗ ꯑꯩꯈꯣꯏꯒꯤ ꯒꯥꯔꯤꯁꯤꯒꯤ ꯃꯥꯒꯤ ꯑꯦꯟꯖꯤꯟ ꯂꯣꯝꯗ ꯂꯥꯛꯄ ꯀꯥꯟꯗ ꯑꯦꯟꯖꯤꯟ ꯑꯣꯞꯁꯟꯗ ꯑꯩꯈꯣꯏ ꯅꯣꯔꯃꯦꯜ i20ꯗꯗꯤ ꯑꯩꯈꯣꯏꯒꯤ ꯃꯥꯁꯦ ꯑꯩꯈꯣꯏꯒꯤ 1.2ꯗ ꯂꯥꯛꯑꯦꯕꯀꯣ꯫ 1.2 ccꯁꯦ ꯑꯩꯈꯣꯏ 1.2ꯗ ꯂꯥꯛꯑꯅꯤ, ꯑꯗꯨꯒ ꯃꯥꯒꯤ ꯏꯟꯖꯤꯟ ꯑꯥꯎꯠꯄꯨꯠꯁꯤꯅ ꯑꯩꯈꯣꯏꯒꯤ BHPꯁꯦ 83 ꯀꯣ, 83 BHP ꯀꯣ, ꯑꯔꯥꯎꯟ, ꯑꯗꯨꯒ ꯃꯥꯒꯤ ꯅ꯭ꯌꯨꯇꯟ ꯃꯤꯇꯔꯁꯤꯅ 115, 13, 14 ꯀꯣ, ꯁꯤꯒꯤ ꯆꯥꯡꯁꯤꯗ ꯂꯥꯛꯑꯦꯕꯀꯣ꯫ ꯑꯗꯨꯒ ꯑꯩꯈꯣꯏꯒꯤ ꯃꯥꯒꯤ ꯑꯩꯈꯣꯏ ꯑꯦꯟ ꯂꯥꯏꯟ ꯁꯦꯔꯤꯁꯇ ꯑꯃꯨꯛ ꯂꯥꯛꯀꯗꯣꯏꯁꯤꯅ ꯑꯩꯈꯣꯏꯒꯤ ꯁꯤꯗ ꯑꯃꯨꯛ 1 ꯂꯤꯇꯔ, 3 ꯁꯤꯂꯤꯟꯗꯔ, ꯑꯩꯈꯣꯏꯒꯤ ꯇꯔꯕꯣꯗ ꯂꯥꯛꯀꯗꯣꯏꯅꯦꯕꯀꯣ꯫ ꯑꯗꯨꯅ ꯃꯥꯒꯤ ꯏꯟꯖꯤꯟ ꯄꯥꯋꯔ ꯐꯤꯒꯔ ꯑꯥꯎꯠꯄꯨꯠꯁꯦ ꯃꯥꯅ ꯑꯃꯨꯛ ꯈꯤꯇꯪ ꯆꯥꯎꯔꯛꯀꯅꯦꯕꯀꯣ꯫ ꯑꯗꯨꯅ ꯀꯅꯥꯒꯨꯝꯕ ꯏꯆꯤꯟ ꯏꯅꯥꯎꯁꯤꯡꯅ ꯑꯩꯈꯣꯏꯒꯤ ꯍꯦꯟꯅ ꯄꯥꯋꯔ ꯄꯥꯝꯕ ꯀꯣ, ꯍꯦꯟꯅ ꯄꯥꯋꯔ ꯄꯥꯝꯕ, ꯑꯗꯒꯤ ꯂꯨꯛꯁꯇ ꯈꯤꯇꯪ ꯇꯣꯉꯥꯟꯕ ꯑꯄꯤꯂꯤꯡ ꯑꯣꯏꯕꯀꯣ, ꯌꯥꯝꯅ ꯅꯣꯇꯤꯁꯦꯕꯜ ꯑꯣꯏꯕ ꯑꯗꯨꯝꯕ ꯃꯈꯜꯒꯤ ꯑꯩꯈꯣꯏ ꯍꯦꯠꯆꯕꯦꯛ ꯍꯥꯏꯕ ꯇꯥꯔꯦꯀꯣ, ꯑꯗꯨꯒ ꯌꯥꯝꯅ ꯁ꯭ꯄꯦꯁꯤꯌꯁꯁꯨ ꯑꯣꯏꯕ ꯑꯗꯨꯝꯕ ꯃꯈꯜꯒꯤ ꯍꯦꯠꯆꯕꯦꯛ ꯄꯥꯝꯕꯤꯔꯒꯗꯤ ꯍꯥꯏꯔꯤꯕ ꯁꯤ ꯒꯥꯔꯤꯁꯤ ꯑꯗꯨꯝ ꯀꯟꯁꯤꯗꯔ ꯇꯧꯕ ꯌꯥꯔꯦꯀꯣ꯫ ꯑꯗꯨꯒ ꯁꯤꯒꯤ ꯃꯥꯒꯤ 1 ꯂꯤꯇꯔ ꯇꯔꯕꯣꯁꯤꯒꯤ ꯃꯥꯒꯤ ꯏꯟꯖꯤꯟ ꯄꯥꯋꯔ ꯑꯥꯎꯠꯄꯨꯠꯁꯦ ꯑꯩꯈꯣꯏꯒꯤ 120 ꯑꯔꯥꯎꯟ ꯀꯣ, BHPꯒꯤ ꯆꯥꯡꯗ ꯁꯨꯃꯥꯏꯅ ꯑꯥꯎꯠꯄꯨꯠꯁꯦ ꯐꯪꯉꯦ꯫ ꯑꯗꯨꯒ ꯅ꯭ꯌꯨꯇꯟ ꯃꯤꯇꯔꯁꯤꯅ 170, 12 ꯁ꯭ꯋꯥꯏꯒꯤ ꯆꯥꯡꯁꯤꯗ ꯁꯨꯃꯥꯏꯅ ꯂꯩꯒꯅꯦꯕꯀꯣ꯫ ꯑꯗꯨꯅ ꯄꯥꯋꯔꯗ ꯌꯦꯡꯉꯨꯔꯒꯗꯤ ꯑꯗꯨꯝ ꯁꯤꯁꯦ ꯑꯗꯨꯝ ꯀꯟꯁꯤꯗꯔ ꯑꯗꯨꯝ ꯇꯧꯕ ꯌꯥꯔꯦꯀꯣ꯫ ꯑꯗꯨꯝ ꯍꯥꯏꯗꯤ ꯃꯄꯥꯡꯒꯜ ꯑꯗꯨꯝ ꯂꯩꯔꯦꯕꯀꯣ꯫ ꯑꯗꯨꯒ ꯑꯣꯚꯔꯑꯣꯜ ꯑꯩꯈꯣꯏꯒꯤ ꯃꯥꯏꯂꯦꯖꯇ ꯌꯦꯡꯉꯒꯁꯨ ꯑꯩꯈꯣꯏꯒꯤ ARAIꯅ ꯄꯤꯕ ꯃꯇꯨꯡ ꯏꯟꯅ ꯃꯥꯁꯤ ꯑꯔꯥꯎꯟ 18, 19 ꯀꯣ, ꯁꯨꯃꯥꯏꯅ kmpLꯁꯦ ꯁꯨꯃꯥꯏꯅ ꯄꯤꯌꯦꯕꯀꯣ꯫ ꯑꯗꯣ ꯁꯤꯒꯤ ꯃꯇꯥꯡꯗꯗꯤ ꯑꯩꯈꯣꯏꯒꯤ ꯅꯣꯔꯃꯦꯜ ꯆꯨꯝꯅꯒꯤ i20ꯗꯣ, ꯑꯗꯒꯤ ꯑꯃꯨꯛ ꯁꯤꯅ ꯑꯃꯨꯛ ꯈꯤꯇꯪ ꯀꯤꯂꯣꯃꯤꯇꯔ 1-2ꯒꯤ ꯆꯥꯡꯗ ꯗꯤꯐ꯭ꯔꯦꯟꯁꯁꯦ ꯈꯤꯇꯪ ꯃꯥꯅ ꯑꯃꯨꯛ ꯍꯦꯜꯂꯛꯀꯅꯦꯕꯀꯣ, ꯍꯥꯏꯗꯤ ꯁꯤꯅ ꯇꯔꯕꯣ ꯑꯣꯏꯔꯛꯄꯅꯤꯅꯀꯣ꯫ Okay, next, move on to their changes of the interior ꯀꯣ꯫ ꯃꯥꯒꯤ ꯏꯟꯇꯤꯔꯤꯌꯔꯗ ꯀꯔꯤ ꯆꯦꯟꯖꯦꯁ ꯂꯩꯒꯦ ꯍꯥꯏꯕꯗꯣ ꯑꯗꯨꯒꯤ ꯃꯇꯥꯡꯗꯁꯨ ꯌꯦꯡꯁꯦ꯫ ꯍꯧꯖꯤꯛ ꯑꯥꯎꯇꯔ, ꯍꯥꯏꯗꯤ ꯑꯦꯛꯁꯇꯦꯔꯤꯌꯔꯒꯤ ꯃꯇꯥꯡꯗ ꯑꯩꯈꯣꯏꯒꯤ ꯂꯨꯛꯁꯇ ꯆꯦꯟꯖꯦꯁꯇ ꯀꯩ ꯀꯩ ꯂꯩꯒꯦ ꯍꯥꯏꯕꯗꯣ ꯑꯩꯅ ꯍꯥꯏꯖꯈ꯭ꯔ ꯃꯇꯨꯡꯗ ꯏꯟꯇꯤꯔꯤꯌꯔꯒꯤ ꯑꯃꯨꯛ ꯌꯦꯡꯃꯤꯟꯅꯔꯁꯤꯀꯣ꯫ ꯑꯣꯀꯦ, ꯑꯗꯨꯗꯤ ꯍꯧꯔꯁꯤ꯫ ꯏꯟꯇꯤꯔꯤꯌꯔꯒꯤꯁꯦ ꯁꯤꯗ ꯔꯤꯀ꯭ꯋꯦꯁ ꯁꯦꯟꯁꯔ ꯌꯥꯎꯋꯦꯀꯣ꯫ ꯑꯗ ꯌꯦꯡꯕꯤꯌꯨ, ꯁꯤ ꯂꯩꯔꯦ꯫ ꯃꯥꯒꯤ ꯗꯣꯔꯒꯤ ꯄꯦꯅꯦꯜꯁꯤꯗꯩꯗ ꯄꯨꯔꯥ ꯐꯨꯜꯂꯤ ꯕ꯭ꯂꯦꯛꯇ ꯂꯣꯏ ꯂꯥꯛꯑꯅꯤꯀꯣ, ꯌꯦꯡꯕꯤꯌꯨ꯫ ꯂꯣꯏꯅꯃꯛ ꯕ꯭ꯂꯦꯛ ꯂꯥꯛꯑꯅꯤꯀꯣ꯫ ꯑꯗꯨꯒ ꯁꯤꯗꯩꯗ ꯕ꯭ꯂꯦꯛꯁꯤꯗꯩꯗ ꯇꯣꯉꯥꯟꯕ ꯁꯤꯒꯤ ꯂꯨꯛꯁꯤꯗꯩꯗ ꯇꯣꯉꯥꯟꯕ ꯌꯨꯅꯤꯛ ꯑꯣꯏꯕ, ꯍꯥꯏꯗꯤ ꯂꯨꯛꯁ ꯑꯃ ꯑꯣꯏꯅꯅꯕꯒꯤꯗꯃꯛꯇ, ꯑꯦꯟ ꯂꯥꯏꯟꯒꯤ ꯇꯣꯉꯥꯟꯕ ꯑꯃ ꯑꯣꯏꯅꯕꯒꯤꯗꯩꯗ ꯔꯦꯗꯅ ꯏꯟꯁꯔꯠ ꯇꯧꯕ ꯊꯦꯡꯅꯔꯅꯤ꯫ ꯑꯗꯣ ꯁꯤꯗꯩꯗ ꯁ꯭ꯇꯤꯆꯁꯤꯁꯨ ꯑꯩꯈꯣꯏꯒꯤ ꯔꯦꯗꯅ ꯀꯣ ꯇꯧꯔꯛꯑꯅꯤꯀꯣ ꯁꯤꯗꯩꯗ꯫ ꯑꯗꯨꯒ ꯁꯤ ꯁꯣꯐ ꯇꯆ ꯑꯣꯏꯔꯛꯑꯅꯤꯀꯣ, ꯂꯦꯗꯔꯅ ꯔꯦꯞ ꯇꯧꯔꯛꯑꯅꯤꯀꯣ꯫ ꯑꯗꯩ ꯁꯤꯒꯤ ꯃꯥꯒꯤ ꯗꯣ ꯃꯥꯒꯤ ꯑꯣꯜ ꯄꯥꯋꯔ ꯁꯨꯃꯥꯏꯅ ꯂꯥꯛꯀꯅꯦꯕꯀꯣ꯫ ꯑꯗꯨꯒ ꯁꯤꯗ ꯂꯣꯛ ꯇꯧꯐꯝꯅꯤꯀꯣ꯫ ꯑꯗꯨ ꯁꯤꯗ, ꯑꯗꯨꯒ ꯑꯃꯨꯛ ꯁꯤꯗ ꯑꯃꯨꯛ ꯁꯥꯎꯟ, ꯕꯣꯁꯀꯤ ꯁꯥꯎꯟ ꯑꯗꯨꯝ ꯂꯥꯛꯑꯅꯤ꯫ ꯑꯗꯩ ꯑꯝꯕ꯭ꯔꯦꯂꯥ ꯍꯣꯜꯗꯔꯒꯤꯀꯣ, ꯑꯗꯒꯤ ꯁꯤ ꯕꯣꯇꯜ ꯍꯣꯜꯗꯔ ꯑꯆꯧꯕ ꯑꯃ ꯌꯥꯎꯔꯦꯀꯣ꯫ ꯑꯗꯨꯒ ꯁꯣꯝꯗꯁꯨ ꯑꯃꯨꯛ ꯍꯥꯏꯠ ꯑꯦꯗꯖꯁꯃꯦꯟ ꯁꯨꯃꯥꯏꯅ ꯌꯥꯎꯔꯛꯑꯅꯤꯀꯣ, ꯃꯦꯅꯨꯋꯦꯂꯤ ꯍꯥꯏꯠ ꯑꯦꯗꯖꯁꯃꯦꯟ ꯁꯨꯃꯥꯏꯅ ꯇꯧꯔꯛꯑꯅꯤꯀꯣ꯫ ꯑꯗꯨꯒ ꯁꯤꯗꯩꯁꯤꯁꯨ ꯑꯩꯈꯣꯏ ꯄꯦꯗꯜꯁꯦ ꯑꯩꯈꯣꯏꯒꯤ, ꯌꯦꯡꯉꯣ, ꯁ꯭ꯇꯤꯜꯅ, ꯑꯥꯏꯔꯟꯅ ꯁꯨꯃꯥꯏꯅ ꯑꯗꯨꯝ ꯂꯥꯛꯑꯅꯤꯀꯣ ꯃꯦꯅꯨꯋꯦꯜꯒꯤꯁꯦ꯫ ꯑꯗꯨꯒ ꯁꯣꯝꯗ ꯌꯦꯡꯕꯗꯁꯨ ꯄꯨꯁ ꯁ꯭ꯇꯥꯔꯠ ꯁ꯭ꯇꯣꯞ ꯕꯇꯟꯗ ꯂꯥꯛꯑꯅꯤꯀꯣ꯫ ꯑꯗꯒꯤ ꯀꯦꯃꯦꯔꯥ ꯀꯣ, ꯃꯅꯤꯡꯒꯤ ꯚ꯭ꯌꯨ, ꯑꯗꯩ ꯃꯃꯥꯡꯒꯤ ꯂꯣꯏ ꯁꯤ ꯑꯣꯟ ꯇꯧꯅꯅꯕꯅꯤꯀꯣ꯫ ꯑꯗꯒꯤ ꯁꯤꯅ ꯇ꯭ꯔꯦꯛꯁꯟꯒꯤ ꯀꯟꯇ꯭ꯔꯣꯜ, ꯍꯦꯗꯂꯥꯏꯠꯀꯤ ꯂꯦꯕꯦꯂꯔ, ꯁꯤ AC ꯚꯦꯟꯗꯁꯨ ꯑꯩꯈꯣꯏꯒꯤ ꯔꯦꯗ ꯏꯟꯁꯔꯠꯇ ꯇꯧꯔꯒ ꯁꯨꯃꯥꯏꯅ ꯌꯥꯎꯔꯤꯀꯣ꯫ ꯑꯗꯣ ꯑꯩ ꯀꯥꯈꯠꯂꯒꯁꯨ ꯍꯥꯏꯐꯦꯠ ꯌꯦꯡꯍꯜꯂꯛꯀꯦꯀꯣ꯫ ꯑꯗꯨ ꯀꯥꯈꯠꯇ꯭ꯔꯤꯉꯩꯗ ꯌꯦꯡꯕꯤꯌꯨ, ꯁꯤ ꯁꯥꯏꯠ ꯍꯣꯜꯗꯔꯁꯦ ꯌꯥꯝ ꯐꯖꯅ ꯌꯥꯎꯋꯦꯀꯣ꯫ ꯑꯗꯨꯒꯤ ꯃꯊꯛꯇ ꯄ꯭ꯂꯁ ꯁꯥꯏꯠ ꯍꯣꯜꯗꯔꯁꯤꯗꯩꯗ, ꯀꯩ ꯍꯥꯏꯇꯥꯔꯦ, ꯃꯥꯏ ꯁꯤꯠꯁꯤꯗ ꯔꯦꯗꯅ ꯁ꯭ꯇꯤꯆ ꯐꯖꯅ ꯇꯧꯔꯅꯤꯀꯣ꯫ ꯔꯦꯗ ꯏꯟꯁꯔꯠ ꯍꯥꯏꯁꯦ ꯁꯤꯒꯤ ꯇꯣꯉꯥꯟꯕ ꯔꯦꯁꯔ ꯏꯗꯤꯁꯟꯒꯤ ꯇꯥꯏꯞꯅꯤꯀꯣ ꯃꯥꯁꯦ꯫ ꯏꯌꯔꯕꯦꯒꯁꯨ ꯁꯥꯏꯠ ꯏꯌꯔꯕꯦꯒꯁꯦ ꯑꯗꯨꯝ ꯑꯩꯈꯣꯏꯒꯤ ꯁ꯭ꯇꯦꯟꯗꯔꯠ ꯍꯧꯔꯒ ꯑꯩꯈꯣꯏ ꯁꯤꯛꯁ ꯏꯌꯔꯕꯦꯒ ꯀꯣ, ꯂꯣꯏꯅꯃꯛ ꯍ꯭ꯌꯨꯟꯗꯥꯏꯒꯤꯗꯤ ꯂꯣꯏ ꯂꯩꯔꯦ꯫ ꯑꯗꯣ ꯌꯦꯡꯉꯁꯤ꯫ ꯑꯗꯨꯒ ꯑꯩ ꯁꯦꯐꯇꯤꯒꯤ ꯃꯇꯥꯡꯗꯁꯨ ꯑꯩ ꯁ꯭ꯀ꯭ꯔꯤꯟ ꯑꯗꯨꯝ ꯍꯥꯞꯆꯔꯒꯦ, ꯃꯉꯣꯟꯗ ꯀꯩꯀꯩ, ꯑꯗ 40 ꯄ꯭ꯂꯁ ꯍꯦꯟꯅꯀꯣ ꯑꯩꯈꯣꯏ ꯁꯦꯐꯇꯤ ꯐꯤꯆꯔꯁꯨ ꯌꯥꯎꯋꯦꯕꯀꯣ꯫ ꯑꯗꯨꯒ ꯍꯧꯖꯤꯛ ꯀꯅꯦꯛꯇꯦꯠ ꯀꯥꯔ ꯐꯤꯆꯔ ꯍꯥꯏꯅꯀꯣ, ꯃꯥꯒꯤ ꯇꯣꯉꯥꯟꯕ ꯍ꯭ꯌꯨꯟꯗꯥꯏꯒꯤ ꯕ꯭ꯂꯨ ꯂꯤꯡꯀ ꯇꯧꯔꯒ ꯑꯩꯈꯣꯏꯒꯤ, ꯀꯩ ꯍꯥꯏꯇꯥꯔꯦ, ꯑꯇꯣꯞꯄ ꯑꯩꯈꯣꯏꯒꯤ ꯀꯥꯔꯁꯤꯒ ꯀꯅꯦꯛꯇꯦꯠ ꯇꯧ ꯌꯥꯕ ꯑꯗꯨꯝꯕ ꯐꯤꯆꯔ ꯃꯌꯥꯝ ꯑꯃꯁꯨ ꯌꯥꯎꯔꯤꯕꯀꯣ꯫ ꯑꯗꯨꯁꯨ ꯑꯩ ꯁ꯭ꯀ꯭ꯔꯤꯟꯗ ꯈꯔ ꯑꯗꯨꯝ ꯍꯥꯞꯆꯔꯛꯑꯒꯦ꯫ ꯑꯗꯨꯒ ꯌꯦꯡꯁꯤ ꯃꯥꯒꯤ ꯀꯔꯤ ꯀꯔꯤ ꯆꯦꯟꯖꯦꯁꯇꯨꯅꯤꯀꯣ꯫ ꯑꯩꯈꯣꯏꯅ ꯃꯌꯥꯝꯅ ꯈꯪꯅꯤꯡꯉꯤꯁꯤꯗꯤ ꯃꯔꯨꯑꯣꯏꯅ ꯊ꯭ꯔꯤ ꯁ꯭ꯄꯣꯛꯇ ꯁꯨꯃꯥꯏꯅ ꯌꯥꯝ ꯁ꯭ꯄꯣꯔꯇꯤꯌꯔ ꯑꯣꯏꯅ ꯑꯃ ꯌꯥꯎꯔꯦ꯫ ꯑꯗꯨꯒ ꯁꯤꯁꯨ ꯇꯦꯂꯦꯁꯀꯣꯄꯤꯛ ꯑꯦꯗꯖꯁꯇꯦꯕꯜ ꯑꯗꯨꯝ ꯌꯥꯔꯦ꯫ ꯑꯗꯒꯤ ꯑꯩꯈꯣꯏꯒꯤ ꯍꯥꯏꯠ ꯀꯣ ꯑꯦꯗꯖꯁꯇꯦꯕꯜ ꯑꯗꯨꯝ ꯌꯥꯔꯦ꯫ ꯇꯤꯜꯠ ꯑꯦꯟ ꯇꯦꯂꯦꯁꯀꯣꯄꯤꯛ ꯍꯥꯏꯕ ꯇꯥꯔꯦꯀꯣ, ꯇꯁꯦꯡꯅ ꯍꯥꯏꯔꯒꯗꯤ꯫ ꯌꯦꯡꯕꯤꯌꯨ, ꯐꯨꯜꯂꯤ ꯗꯤꯖꯤꯇꯦꯜꯅꯤꯀꯣ꯫ ꯁꯤꯗ ꯄꯤꯔꯤꯁꯦ ꯏꯟꯐꯣꯔꯃꯦꯁꯟ ꯃꯌꯥꯝꯁꯦ, ꯁꯣꯝꯅ ꯁ꯭ꯄꯤꯗꯣꯃꯤꯇꯔ, ꯁꯣꯝꯅ ꯁꯤ RPM metre ꯂꯩꯔꯦꯀꯣ꯫ ꯐꯨꯜ ꯗꯤꯖꯤꯇꯦꯜꯗ, ꯑꯗꯒꯤ ꯐ꯭ꯌꯨꯋꯦꯜꯒꯤ, ꯑꯗꯒꯤ ꯁꯤꯠ ꯕꯦꯜꯒꯤ, ꯑꯗꯒꯤ ꯁꯤꯗ ꯀꯤꯂꯣꯃꯤꯇꯔ ꯔꯦꯟꯖ ꯀꯣ, ꯑꯩꯒꯤ ꯀꯌꯥꯝ ꯊꯧꯕ ꯌꯥꯔꯤ, ꯀꯃꯥꯏꯅ ꯇꯧꯕ ꯌꯥꯔꯤꯒꯦ, ꯑꯗꯨꯝꯕꯁꯨ ꯂꯣꯏꯅ ꯁꯤꯗ ꯏꯟꯗꯤꯀꯦꯠ ꯇꯧꯔꯒ ꯂꯣꯏ ꯄꯤꯗꯣꯏꯅꯦꯕꯀꯣ꯫ ꯑꯗꯨꯒ ꯁꯣꯝ ꯅꯥꯀꯟꯗ ꯂꯥꯛꯄ ꯀꯥꯟꯗ ꯑꯩꯈꯣꯏꯒꯤ 10.2 ꯗꯤꯁꯄ꯭ꯂꯦꯁꯤꯀꯣ, ꯁꯨꯃꯥꯏꯅ ꯁꯤꯗ ꯐ꯭ꯌꯨꯋꯦꯜ ꯏꯟꯁꯐꯤꯁꯤꯌꯦꯟꯒ ꯊꯥꯔꯛꯏꯁꯦ ꯎꯔꯣ? ꯏꯟꯐꯣꯔꯃꯦꯁꯟ ꯃꯌꯥꯝ ꯑꯃ ꯁꯤꯗ ꯄꯤꯔꯤꯕꯀꯣ꯫ ꯑꯗꯩ ꯇꯆꯀꯤ ꯔꯦꯁꯄꯣꯟꯁꯁꯨ ꯑꯗꯨꯝ ꯅꯨꯡꯉꯥꯏ ꯀꯣ, ꯅꯦꯚꯤꯒꯦꯠ ꯇꯧꯕꯒꯤꯅꯤꯀꯣ ꯁꯦ꯫ ꯇꯣ, ꯃꯦꯞꯀꯁꯦ ꯑꯗꯨꯝ ꯌꯦꯡꯉꯣ ꯇꯣ꯫ ꯌꯥꯝꯅ ꯑꯗꯨꯝꯕ ꯅꯨꯡꯉꯥꯏꯕ ꯃꯈꯜꯒꯤ ꯀꯩꯅꯣꯅꯦ ꯍꯥꯏꯇꯥꯔꯦ, ꯇꯆ꯫ ꯑꯗꯨꯒ ꯁꯤꯗꯁꯨ Apple CarPlay, Android Auto ꯀꯣ, ꯁꯤ ꯁꯞꯄꯣꯔꯠ ꯇꯧꯔꯅꯤ ꯋꯥꯌꯔꯂꯦꯁ ꯀꯣ꯫ ꯑꯗꯨꯒ ꯁꯤ ꯃꯈꯥꯗ ꯂꯥꯛꯄ ꯀꯥꯟꯗ ꯁꯨꯃꯥꯏꯅ ꯃꯥꯒꯤ ꯂꯦꯑꯥꯎꯠꯁꯦ ꯁꯨꯃꯥꯏꯅ ꯂꯩꯒꯅꯤꯀꯣ꯫ ꯑꯇꯩ ꯅꯣꯔꯃꯦꯜ ꯂꯣꯏ ꯆꯞ ꯃꯥꯟꯅꯅꯤ꯫ ꯃꯥꯒꯤ ꯁꯤꯗꯩꯗ ꯖꯁ ꯑꯩꯈꯣꯏꯒꯤ ꯔꯦꯗꯅ ꯁꯤꯗꯩꯗ ꯏꯟꯁꯔꯠ ꯇꯧꯔꯒ ꯌꯥꯎꯔꯤꯁꯤꯡꯁꯦ ꯃꯥꯒꯤ ꯇꯣꯉꯥꯟꯕ ꯂꯨꯛꯁꯇꯨꯅꯦꯕꯀꯣ꯫ ꯑꯗ ꯁꯤꯗꯩꯗꯁꯨ ꯑꯩꯈꯣꯏ ꯒꯤꯌꯔ ꯅꯣꯞꯁꯦ ꯁꯨꯃꯥꯏꯅ ꯎꯒꯅꯤ꯫ ꯃꯥꯏꯅ ꯇꯣꯉꯥꯟꯕ ꯌꯥꯝꯅ ꯁ꯭ꯄꯣꯔꯇꯤ ꯑꯣꯏꯕ ꯑꯩꯈꯣꯏꯒꯤ ꯀꯩ ꯍꯥꯏꯇꯥꯔꯦ, ꯒꯤꯌꯔ ꯂꯤꯚꯔ ꯍꯥꯏꯕ ꯇꯥꯔꯦ, ꯑꯗꯨꯃꯥꯏꯅ ꯄꯥꯜꯂꯦꯕꯀꯣ꯫ ꯌꯥꯝ ꯄ꯭ꯔꯤꯃꯤꯌꯝ ꯑꯣꯏꯕꯀꯣ ꯌꯦꯡꯕꯗ꯫ ꯑꯗꯨꯒ ꯁꯤꯁꯦ ꯄꯨꯔꯥ ꯑꯩꯈꯣꯏ ꯃꯅꯨꯡꯁꯦ ꯐꯨꯜꯂꯤ ꯑꯩꯈꯣꯏꯒꯤ ꯕ꯭ꯂꯦꯛ ꯉꯥꯛꯇ ꯑꯣꯏꯔꯦꯀꯣ ꯂꯣꯏꯅꯃꯛ꯫ ꯑꯗꯨꯒ ꯕ꯭ꯂꯦꯛ ꯉꯥꯛꯇ ꯑꯣꯏꯕꯁꯦ ꯁꯨꯃꯥꯏꯅ ꯌꯥꯎꯔꯤꯁꯤꯡꯁꯦ ꯔꯦꯗ ꯉꯥꯛꯇ ꯁꯨꯃꯥꯏꯅ ꯑꯃ ꯇꯧꯒꯅꯦꯕꯀꯣ꯫ ꯑꯗꯨꯒ ꯑꯃꯨꯛ ꯁꯤꯗꯩꯗ ꯑꯃꯨꯛ ꯇꯣꯉꯥꯟꯕ ꯑꯦꯝꯕꯤꯌꯟ ꯂꯥꯏꯠ ꯑꯃ ꯌꯥꯎꯔꯤꯕꯀꯣ꯫ ꯑꯦꯝꯕꯤꯌꯟ ꯂꯥꯏꯠꯁꯦ ꯍꯧꯖꯤꯛꯇꯤ ꯎꯔꯔꯣꯏꯀꯣ꯫ ꯈꯪꯒꯅꯦꯕꯀꯣ꯫ ꯒ꯭ꯂꯕ ꯕꯣꯛꯁ ꯁꯨꯃꯥꯏꯅ ꯂꯩꯒꯅꯤ꯫ ꯌꯥꯝ ꯌꯦꯡꯕꯗ ꯌꯥꯝꯅ ꯐꯖꯍꯜꯂꯦꯀꯣ꯫ ꯔꯦꯗ ꯑꯩꯈꯣꯏꯒꯤ ꯈꯤꯇꯪ ꯌꯦꯡꯕꯗ ꯑꯩꯈꯣꯏꯒꯤ ꯑꯞꯃꯥꯔꯀꯦꯠ ꯑꯣꯏꯕ ꯍꯥꯏꯕ ꯇꯥꯔꯦ꯫ ꯑꯗꯨꯒ ꯁꯤꯗ ꯋꯥꯌꯔꯂꯦꯁ ꯆꯥꯔꯖꯤꯡ ꯀꯣ ꯄꯤꯔꯦ꯫ ꯑꯗ ꯁꯣꯒꯤꯗꯤ ꯑꯗꯨꯝ ꯅꯣꯔꯃꯦꯜ ꯁꯨꯃꯥꯏꯅ ꯑꯗꯨꯝ ꯑꯣꯏꯒꯅꯤꯀꯣ꯫ ꯑꯗ ꯁꯤꯗ ꯄꯤꯔꯤ ꯃꯌꯥꯝꯁꯦ꯫ ꯑꯗꯣ ꯁꯤꯅꯤ ꯑꯩꯈꯣꯏꯒꯤ ꯆꯝꯂꯞꯄ ꯑꯩꯈꯣꯏꯒꯤ ꯏꯟꯇꯤꯔꯤꯌꯔꯒꯤ ꯍꯥꯏꯕ ꯇꯥꯔꯦ, ꯇꯁꯦꯡꯅ ꯍꯥꯏꯔꯒꯗꯤ ꯁꯤꯒꯤ ꯂꯨꯛꯁ ꯍꯥꯏꯕ ꯇꯥꯔꯦ꯫ ꯁꯨꯃꯥꯏꯅ ꯇꯣꯉꯥꯟꯕ ꯑꯦꯟ ꯂꯥꯏꯟꯒꯤ ꯁꯨꯃꯥꯏꯅ ꯄꯤꯔꯤꯁꯤꯡꯁꯦ, ꯁꯨꯃꯥꯏꯅ ꯁ꯭ꯇꯤꯆꯀꯥꯁꯦ ꯔꯦꯗꯇ ꯂꯣꯏꯅꯃꯛ ꯁꯨꯃꯥꯏꯅ ꯄꯤꯌꯦꯕꯀꯣ꯫ ꯑꯗ ꯌꯦꯡꯉꯣ, ꯁꯤꯗꯩꯗꯁꯨ ꯑꯩꯈꯣꯏꯒꯤ ꯚꯣꯏꯁ ꯀꯃꯥꯟ ꯀꯟꯇ꯭ꯔꯣꯜ ꯇꯧꯕꯒꯤꯀꯣ, ꯑꯗꯒꯤ ꯃꯣꯗ ꯆꯦꯟꯖ ꯇꯧꯕꯒꯤ ꯂꯣꯏ ꯌꯥꯎꯔꯦ꯫ ꯑꯗꯩ ꯁꯤꯅ ꯀ꯭ꯔꯨꯁ ꯀꯟꯇ꯭ꯔꯣꯜꯒꯤ ꯁꯦꯠ ꯇꯧꯅꯅꯕ ꯁꯤꯗ ꯌꯥꯎꯖꯔꯛꯑꯦꯕꯀꯣ꯫ ꯁꯤꯅꯤ ꯌꯦꯡꯕꯗ ꯁꯤꯗꯩꯗꯁꯨ ꯑꯦꯟ ꯂꯥꯏꯟ ꯁꯨꯃꯥꯏꯅ ꯊꯥꯔꯒ ꯌꯥꯎꯔꯛꯀꯅꯦꯕꯀꯣ꯫ ꯑꯗꯨꯒ ꯁꯣꯝꯗ ꯃꯅꯤꯡꯗꯁꯨ ꯑꯗꯨꯝ ꯁꯨꯃꯥꯏꯅ ꯑꯗꯨꯝ ꯂꯣꯏꯅꯃꯛ ꯔꯦꯗ ꯏꯟꯁꯔꯠ ꯁꯨꯃꯥꯏꯅ ꯂꯣꯏ ꯌꯥꯎꯔꯅꯤꯀꯣ, ꯁꯤꯠꯁꯨ ꯂꯣꯏꯅꯃꯛ ꯁꯨꯃꯥꯏꯅ ꯌꯥꯎꯒꯅꯤꯀꯣ꯫ ꯑꯗꯨꯒ ꯁꯤꯗꯁꯨ ꯑꯩꯈꯣꯏ ꯌꯦꯡꯉꯨ, ꯃꯅꯤꯡꯒꯤ AC ꯚꯦꯟꯗꯁꯨ ꯁꯨꯃꯥꯏꯅ ꯌꯥꯎꯔꯛꯑꯅꯤꯀꯣ꯫ ꯑꯗꯩ ꯐꯣꯟꯒꯤ ꯊꯝꯐꯝꯒꯁꯦ ꯁꯨꯃꯥꯏꯅ ꯂꯣꯏ ꯄꯤꯔꯤꯀꯣ꯫ ꯑꯗꯨ ꯃꯌꯥꯏꯁꯦ ꯈꯤꯇꯪ ꯍꯝ ꯑꯣꯏꯕꯗꯤ ꯂꯩ, ꯑꯗꯣ ꯁꯤꯅ ꯌꯥꯝꯅ ꯅꯨꯡꯉꯥꯏꯇꯕ ꯑꯩꯈꯣꯏ ꯄꯦꯁꯦꯟꯖꯔꯗ ꯑꯗꯨꯗꯤꯃꯛꯇꯤ ꯑꯣꯏꯗꯦꯀꯣ꯫ ꯌꯦꯡꯕꯤꯌꯨ, ꯃꯅꯤꯡꯒꯤ ꯁꯤꯠꯇꯨꯁꯨ ꯁꯨꯃꯥꯏꯅ ꯔꯦꯗ ꯏꯟꯁꯔꯠꯇ ꯂꯣꯏ ꯁꯨꯃꯥꯏꯅ ꯂꯥꯛꯀꯅꯤꯀꯣ꯫ ꯑꯗꯣ 3 ꯄꯣꯏꯟꯠ ꯁꯤꯠ ꯕꯦꯜꯠꯁꯨ ꯄꯤꯔꯦꯀꯣ꯫ ꯑꯗꯨꯒ ꯁꯤꯗ ꯑꯥꯏꯁꯣꯐꯤꯛꯁꯀꯤꯀꯣ, ꯑꯥꯏꯁꯣꯐꯤꯛꯁ ꯍꯥꯏꯀꯤ ꯃꯣꯏꯒꯤ ꯁꯦꯐꯇꯤ, ꯑꯉꯥꯡꯒꯤ ꯀꯩꯀꯩ ꯀꯩꯅꯣ ꯇꯧꯅꯕꯅꯤꯀꯣ, ꯆꯥꯏꯜ ꯁꯦꯐꯇꯤꯒꯤꯗꯃꯛꯇꯅꯤꯀꯣ ꯍꯥꯞꯄꯤꯁꯦ꯫ ꯁꯨꯃꯥꯏꯅ ꯎꯕ ꯐꯪꯒꯅꯤꯀꯣ ꯃꯅꯨꯡꯒꯤꯁꯦ꯫ ꯑꯗꯨꯒ ꯂꯣꯏꯅꯃꯛ ꯍꯦꯗ ꯔꯦꯁꯁꯦ ꯂꯣꯏ ꯑꯦꯗꯖꯁꯇꯦꯕꯜ ꯁꯨꯃꯥꯏꯅ ꯂꯣꯏ ꯑꯣꯏꯔꯅꯤꯀꯣ꯫ ꯁꯤꯅꯤ ꯑꯩꯈꯣꯏꯒꯤ ꯁꯝꯂꯞꯄ ꯑꯩꯈꯣꯏꯒꯤ ꯅꯣꯔꯃꯦꯜ i20ꯗꯒꯤ ꯑꯩꯈꯣꯏꯒꯤ ꯑꯦꯟ ꯂꯥꯏꯟꯅ ꯀꯔꯤ ꯀꯔꯤꯗ ꯍꯦꯟꯒꯦ ꯍꯥꯏꯕꯗꯨꯒꯤ ꯃꯇꯥꯡꯗ ꯑꯩꯈꯣꯏꯅ ꯑꯦꯟ ꯂꯥꯏꯟ ꯀꯟꯁꯤꯗꯔ ꯇꯧꯕ, ꯀꯟꯁꯤꯗꯔ ꯇꯧꯔꯤꯕꯒꯤ ꯃꯔꯝ, ꯇꯧꯒꯗꯕꯒꯤ ꯃꯔꯝ ꯀꯣ, ꯑꯗꯨꯅꯤ ꯁꯤꯗ ꯑꯩꯅ ꯉꯁꯤ ꯚꯤꯗꯤꯑꯣꯁꯤꯗ ꯁꯦꯝꯖꯔꯤꯁꯦ꯫ ꯑꯗꯨꯒ ꯁꯤꯗꯩꯗꯁꯨ ꯑꯩꯈꯣꯏꯒꯤ ꯃꯥꯒꯤ ꯁꯟꯔꯨꯐꯀꯤ ꯑꯣꯐꯔ ꯑꯃꯁꯨ ꯇꯧꯔꯤ꯫ ꯑꯣꯀꯦ, ꯑꯩꯈꯣꯏꯒꯤ ꯂꯥꯁꯇ ꯑꯩꯈꯣꯏꯒꯤ ꯃꯥꯒꯤ ꯑꯩꯈꯣꯏ ꯁꯁꯄꯦꯟꯁꯟꯁꯦ ꯑꯩꯈꯣꯏꯒꯤ ꯅꯣꯔꯃꯦꯜ ꯑꯩꯈꯣꯏꯒꯤ i20ꯗꯒꯤ ꯁꯁꯄꯦꯟꯁꯟꯗꯒꯤ ꯁꯤꯅ ꯁ꯭ꯂꯥꯏꯠꯂꯤ ꯈꯤꯇꯪ ꯁ꯭ꯇꯤꯐ ꯑꯣꯏꯕꯀꯣ, ꯁ꯭ꯇꯤꯐ ꯑꯣꯏꯕ꯫ ꯑꯗꯨꯅ ꯑꯩꯈꯣꯏ ꯈꯤꯇꯪ ꯑꯩꯈꯣꯏꯒꯤ ꯌꯨ ꯇꯔꯟꯒꯨꯝꯕ, ꯑꯩꯈꯣꯏꯒꯤ ꯁꯥꯔꯞ ꯑꯩꯈꯣꯏ ꯇꯔꯅꯤꯡꯒꯨꯝꯕ ꯂꯩꯕꯗ ꯑꯩꯈꯣꯏ ꯍꯦꯟꯗꯂꯤꯡꯗꯀꯣ, ꯑꯩꯈꯣꯏꯗ ꯁꯤꯅ ꯍꯦꯟꯅ ꯌꯥꯝꯅ ꯑꯩꯈꯣꯏꯒꯤ ꯀꯝꯐꯣꯔꯇꯦꯕꯜ ꯑꯣꯏꯕ ꯑꯗꯨꯝꯕ ꯑꯃ ꯐꯤꯜ ꯇꯧꯍꯟꯕ ꯍꯥꯏꯕ ꯇꯥꯔꯦ꯫ ꯑꯗꯨꯒ ꯁ꯭ꯄꯣꯔꯇꯤꯌꯔ ꯑꯣꯏꯅꯕꯒꯤꯗꯃꯛꯇ ꯍꯥꯏꯕ ꯇꯥꯔꯦ, ꯃꯥꯒꯤ ꯁꯁꯄꯦꯟꯁꯟꯁꯦ ꯑꯗꯨꯃꯥꯏꯅ ꯃꯣꯏꯅ ꯈꯤꯇꯪ ꯇ꯭ꯌꯨꯟ ꯈꯤꯇꯪ ꯇꯧꯔꯀꯥꯟꯗ ꯃꯥꯁꯦ ꯍꯦꯟꯅ ꯁ꯭ꯇꯤꯐ ꯈꯤꯇꯪ ꯑꯣꯏꯍꯟꯕꯅꯦꯕꯀꯣ꯫ ꯑꯩꯈꯣꯏ 30% ꯑꯩꯈꯣꯏ ꯍꯦꯟꯅ ꯅꯣꯔꯃꯦꯜ i20ꯗꯒꯤ ꯁꯤꯅ ꯈꯤꯇꯪ ꯁ꯭ꯇꯤꯐ ꯑꯣꯏꯌꯦꯅ ꯁꯨꯃꯥꯏꯅ ꯇꯥꯛꯄꯤꯌꯦꯕꯀꯣ꯫ ꯑꯗꯨꯗꯤ ꯃꯔꯨꯑꯣꯏꯅ ꯉꯁꯤꯒꯤ ꯚꯤꯗꯤꯑꯣꯁꯤꯗꯩꯗ ꯃꯌꯥꯝꯅ ꯈꯤꯇꯪ ꯀꯥꯟꯅꯩꯌꯦꯅ ꯈꯟꯕꯤꯔꯒꯗꯤ ꯁꯕꯁꯀ꯭ꯔꯥꯏꯕ, ꯂꯥꯏꯛ ꯑꯦꯟ ꯁꯤꯌꯔ ꯁꯣꯏꯗꯅ ꯇꯧꯁꯟꯕꯤꯌꯨꯀꯣ꯫ ꯑꯍꯥꯟꯕꯗ ꯑꯩꯈꯣꯏꯒꯤ ꯍꯦꯟꯅ ꯈꯤꯇꯪ ꯃꯣꯔ ꯄꯥꯋꯔꯐꯨꯜ ꯑꯣꯏꯕ ꯄꯥꯝꯕꯤꯔꯒꯗꯤ, ꯑꯗꯨꯒ ꯑꯅꯤꯁꯨꯕꯗ ꯑꯩꯈꯣꯏꯒꯤ ꯂꯨꯛꯁꯇ ꯈꯤꯇꯪ ꯁ꯭ꯄꯣꯔꯇꯤ ꯑꯣꯏꯕ ꯀꯣ, ꯑꯗꯨ ꯄꯥꯝꯕꯤꯔꯒꯗꯤ, ꯑꯗꯨꯒ ꯑꯃꯨꯛ ꯑꯍꯨꯝꯁꯨꯕꯗ ꯑꯩꯈꯣꯏꯒꯤ ꯗ꯭ꯔꯥꯏꯚꯤꯡ ꯑꯦꯛꯁꯄꯤꯔꯤꯌꯦꯟꯁꯇ ꯍꯥꯏꯕ ꯇꯥꯔꯦ, ꯈꯤꯇꯪ ꯑꯩꯈꯣꯏꯗ ꯌꯥꯝ ꯀꯝꯐꯣꯔꯠ ꯑꯣꯏꯅ ꯌꯥꯝ ꯅꯨꯡꯉꯥꯏꯅ ꯑꯩꯈꯣꯏꯒꯤ ꯁꯦꯐ ꯑꯣꯏꯅ ꯊꯧꯕ ꯌꯥꯅꯕꯒꯤꯗꯃꯛꯇ ꯑꯗꯨꯝꯕ ꯑꯩꯈꯣꯏ ꯁꯁꯄꯦꯟꯁꯟ ꯁꯦꯠꯑꯞꯇꯨꯁꯨ ꯑꯩꯈꯣꯏ ꯇ꯭ꯌꯨꯟ ꯇꯧꯔꯀꯥꯟꯗ ꯑꯗꯨꯝꯕ ꯁꯤꯗꯩꯗ ꯁꯦꯝꯃꯦꯕꯀꯣ꯫ ꯑꯗꯨꯒꯤ ꯃꯊꯛꯇ ꯑꯃꯨꯛ ꯑꯩꯈꯣꯏ ꯌꯦꯡꯕꯗꯁꯨ ꯌꯥꯝ ꯑꯄꯤꯂꯤꯡ ꯑꯣꯏꯕ, ꯑꯗꯒꯤ ꯃꯊꯛꯇ ꯑꯩꯈꯣꯏ ꯁꯥꯎꯟ ꯍꯥꯏꯕ ꯇꯥꯔꯦ, ꯒꯥꯔꯤꯁꯤꯒꯤ ꯑꯦꯛꯖꯣꯁ ꯅꯣꯠꯁꯦ, ꯁꯤꯁꯨ ꯌꯥꯝꯅ ꯀꯩ ꯍꯥꯏꯇꯥꯔꯦ, ꯃꯌꯥꯝꯅ ꯇꯣꯉꯥꯟꯕ ꯁꯥꯎꯟ ꯑꯃꯒ ꯂꯣꯏꯅꯅ ꯌꯨꯅꯤꯛ ꯑꯣꯏꯅ ꯑꯩꯈꯣꯏ ꯈꯤꯇꯪ ꯁ꯭ꯄꯣꯔꯇꯤ ꯑꯣꯏꯅ ꯁꯥꯔꯛꯄ ꯑꯗꯨꯝꯕ ꯃꯈꯜꯒꯤ ꯍꯥꯏꯕ ꯇꯥꯔꯦ, ꯍꯦꯠꯆꯕꯦꯛ ꯍꯥꯏꯕ ꯇꯥꯔꯦ, ꯄ꯭ꯔꯤꯃꯤꯌꯝ ꯍꯦꯠꯆꯕꯦꯛ ꯍꯥꯏꯕ ꯇꯥꯔꯦꯀꯣ꯫ ꯑꯗꯣ ꯀꯅꯥꯒꯨꯝꯕ ꯏꯆꯤꯜ ꯏꯅꯥꯎꯁꯤꯡ ꯍꯥꯏꯔꯤꯕ ꯒꯥꯔꯤꯁꯤ ꯀꯟꯁꯤꯗꯔ ꯇꯧꯒꯦ ꯍꯥꯏꯔꯒꯗꯤ ꯑꯗꯨꯝ ꯑꯩ ꯗꯤꯁꯀ꯭ꯔꯤꯞꯁꯟꯗ ꯀꯣꯟꯇꯦꯛ ꯅꯝꯕꯔ ꯍꯥꯞꯆꯔꯝꯃꯒꯦ, ꯑꯗꯩꯗ ꯀꯣꯟꯇꯦꯛ ꯑꯗꯨꯝ ꯇꯧꯕꯤꯔꯣ, ꯑꯗꯨꯝ ꯇꯥꯟꯅꯕꯤꯕ ꯌꯥꯅꯤꯀꯣ꯫ ꯑꯗꯣ ꯉꯁꯤꯒꯤꯗꯤ ꯚꯤꯗꯤꯑꯣꯁꯤ ꯁ꯭ꯋꯥꯏ ꯁꯨꯝ ꯂꯣꯏꯁꯤꯟꯖꯔꯒꯦ꯫ ꯑꯗꯣ ꯀꯅꯥꯒꯨꯝꯕ ꯏꯆꯤꯜ ꯏꯅꯥꯎꯁꯤꯡꯅ ꯅꯧꯅ ꯊꯦꯡꯅꯕ ꯌꯥꯎꯔꯒꯗꯤ ꯁꯕꯁꯀ꯭ꯔꯥꯏꯕ, ꯂꯥꯏꯛ ꯑꯦꯟ ꯁꯤꯌꯔ ꯁꯣꯏꯗꯅ ꯇꯧꯁꯟꯕꯤꯌꯣ꯫ ꯑꯗꯣ ꯉꯁꯤꯒꯤꯗꯤ ꯁ꯭ꯋꯥꯏ ꯁꯨꯝ ꯂꯣꯏꯁꯤꯟꯖꯔꯒꯦ꯫ ꯑꯗꯣ ꯑꯁꯣꯏ ꯑꯉꯥꯝ ꯌꯥꯎꯔꯒꯁꯨ ꯃꯌꯥꯝ ꯅꯆꯥ ꯅꯅꯥꯎꯅꯤ ꯈꯜꯂꯒ ꯑꯗꯨꯝ ꯉꯥꯛꯄꯤꯌꯣꯅ ꯑꯩꯒꯤ ꯁꯥꯏꯠꯇꯒꯤ ꯍꯥꯏꯖꯔꯤꯀꯣ꯫ ꯑꯗꯨꯗꯤ ꯑꯣꯀꯦ, ꯉꯁꯤꯒꯤꯗꯤ ꯁ꯭ꯋꯥꯏ ꯁꯨꯝ ꯂꯣꯏꯁꯤꯟꯖꯔꯦ꯫ ꯑꯗꯣ ꯒꯥꯔꯤ ꯊꯧꯕ ꯃꯇꯝꯗ ꯁꯤꯠ ꯕꯦꯜꯠ ꯁꯣꯏ ꯁꯣꯏꯗꯅ ꯐꯥꯕꯤꯌꯨ, ꯑꯗꯨꯒ ꯒꯥꯔꯤ ꯃꯆꯥ ꯊꯧꯔꯒꯅ ꯍꯦꯜꯃꯦꯠ ꯁꯣꯏ ꯁꯣꯏꯗꯅ ꯎꯞꯄꯤꯌꯨꯀꯣ꯫ ꯑꯗꯨꯗꯤ꯫